ꯑꯝꯇ ꯄꯥꯏꯌꯨꯅꯦ꯫ ꯀꯩꯅꯣ ꯏꯕꯨꯡꯉꯣ, ꯅꯪ ꯇꯧꯔꯤꯁꯤ ꯀꯩꯅꯣ? ꯏꯕꯨꯡꯉꯣ, ꯅꯨꯄꯤꯅ ꯄꯥꯝꯗꯕ ꯒꯥꯏꯁꯦ ꯑꯣꯟꯊꯣꯛꯅ ꯄꯥꯝꯈꯤꯗ꯭ꯔꯕꯖꯥꯠꯅꯤꯍꯦ꯫ ꯃꯤꯑꯣꯏꯕ ꯑꯩꯈꯣꯏꯗ ꯄꯥꯜꯂꯤꯕ ꯃꯥꯏꯁꯦ ꯂꯩꯇꯦꯡ ꯈꯛꯇꯒꯤ ꯅꯠꯇꯦ꯫ ꯑꯃꯨꯛꯀꯅ ꯇꯔꯥꯝꯅ ꯑꯣꯛꯆꯔꯤ꯫ ꯉꯁꯤꯁꯤꯀꯣ, ꯉꯁꯤ ꯅꯣꯂꯦꯖꯁꯤꯗꯤ ꯌꯥꯝꯅ ꯐꯦꯛꯁꯨ ꯃꯥꯟꯕꯀꯣ, ꯑꯣꯏꯁꯨ ꯑꯣꯏꯅꯤ ꯈꯜꯂꯤ, ꯆꯨꯝꯒꯅꯤꯁꯨ ꯊꯥꯖꯩ꯫ ꯀꯩꯅꯣ ꯍꯥꯏꯀꯥꯟꯗ, ꯅꯨꯄꯤ ꯑꯃ ꯃꯥꯒꯤ ꯊꯃꯣꯏ ꯀꯣꯟꯁꯣꯜ ꯇꯧꯕ, ꯑꯗꯨꯒ ꯃꯣꯏꯅ ꯍꯦꯟꯅ ꯄꯥꯝꯖꯔꯤꯕ ꯃꯣꯏꯒꯤ ꯊꯃꯣꯏꯕꯨ ꯈꯨꯗꯨꯝ ꯆꯟꯒꯦ ꯍꯥꯏꯇꯥꯔꯒꯗꯤ, ꯃꯣꯏꯕꯨ ꯐꯤꯗꯤꯡ ꯇꯧꯕ, ꯑꯍꯥꯎ ꯑꯊꯨꯝ ꯀꯩꯅꯣꯁꯤꯡꯁꯦ ꯃꯔꯥꯡ ꯀꯥꯏꯅ ꯄꯤꯖꯕꯤꯕ ꯍꯥꯏꯇꯥꯔꯦꯀꯣ꯫ ꯃꯔꯝ ꯍꯥꯏꯔꯛꯀꯦ, ꯂꯥꯟꯅ ꯈꯟꯅꯒꯨꯝꯁꯤ꯫ ꯃꯈꯣꯏꯗ ꯐꯖꯅ ꯐꯤꯗꯤꯡ ꯇꯧꯔꯕ ꯃꯣꯏꯒꯤ ꯔꯣꯃꯥꯟꯇꯤꯛ ꯃꯨꯗꯁꯦ ꯍꯦꯟꯒꯠꯂꯛꯑꯦ ꯍꯥꯏꯔꯤ꯫ ꯑꯗꯨꯒ ꯑꯃꯨꯛ ꯃꯣꯏꯒꯤ ꯕ꯭ꯔꯦꯟ ꯁ꯭ꯀꯦꯟꯒꯤ ꯃꯇꯨꯡ ꯏꯟꯅ ꯃꯣꯏꯒꯤ ꯆꯥꯔꯤꯕ ꯐꯨꯗ ꯑꯥꯏꯇꯦꯝꯁꯤꯒ ꯃꯣꯏꯒꯤ ꯍꯥꯔꯠꯀ ꯗꯥꯏꯔꯦꯛ ꯂꯤꯡ ꯂꯩꯅꯩ ꯍꯥꯏꯔꯤꯀꯣ꯫ ꯁꯤꯃꯇꯪ ꯊꯝꯖꯒꯦ꯫ ꯆꯨꯝꯃꯤ ꯂꯥꯜꯂꯤ ꯅꯠꯇ꯭ꯔꯥ? ꯑꯗꯨꯗꯤ ꯃꯌꯥꯝꯒꯤ ꯃꯣꯠꯇ ꯂꯩꯔꯦ꯫ ꯐꯔꯦ, ꯚꯤꯗꯤꯑꯣ ꯍꯧꯅꯕ ꯇꯧꯁꯤ꯫ ꯃꯤꯝꯁ ꯂꯣꯏꯅ ꯏꯟꯇꯔꯇꯦꯟꯃꯦꯟ ꯄ꯭ꯔꯣꯒ꯭ꯔꯥꯝ ꯂꯣꯝ ꯆꯪꯁꯤꯜꯂꯁꯤ꯫ ꯃꯔꯛ ꯊꯠꯅ ꯀ꯭ꯂꯥꯁ 10 ꯇꯝꯂꯤꯕ ꯃꯍꯩꯔꯣꯏꯁꯤꯡꯒꯤꯗꯃꯛꯇ ꯈꯨꯗꯣꯡꯆꯥꯕ ꯑꯃꯇꯪ ꯊꯝꯖꯒꯦ, ꯃꯗꯨꯗꯤ ꯑꯦꯛꯖꯥꯝ ꯑꯃ ꯀ꯭ꯔꯦꯛ ꯇꯧꯕ ꯍꯥꯏꯕꯁꯤ ꯍꯧꯈꯤꯕ ꯄꯥꯁ ꯑꯦꯛꯖꯥꯝ ꯄꯦꯄꯔꯁꯤꯡ ꯑꯦꯅꯥꯂꯥꯏꯁ ꯇꯧꯕ, ꯅꯩꯅꯕꯁꯤ ꯌꯥꯝꯅ ꯏꯝꯄꯣꯔꯇꯦꯟ ꯑꯣꯏ ꯍꯥꯏꯕꯁꯤ ꯏꯍꯥꯟ ꯍꯥꯟꯅ ꯊꯝꯖꯒꯦ꯫ ꯂꯣꯏꯅꯅ ꯑꯩꯒꯤ ꯆꯦꯅꯦꯜ ꯑꯁꯤꯗ ꯃꯃꯥꯡꯗ ꯄ꯭ꯔꯃꯣꯠ ꯇꯧꯖꯈꯤꯕ ꯚꯦꯛꯇꯔ ꯇ꯭ꯌꯨꯇꯣꯔꯤꯌꯦꯜꯁꯀꯤ ꯃꯦꯊꯁ, ꯁꯥꯏꯟꯁ ꯑꯃꯁꯨꯡ ꯁꯣꯁꯤꯌꯦꯜ ꯁꯥꯏꯟꯁꯀꯤ ꯃꯔꯨꯑꯣꯏꯅ HSLC ꯑꯦꯛꯖꯥꯝꯁꯤꯡꯗ ꯍꯪꯈꯤꯕ ꯆꯍꯤ 10ꯒꯤ ꯃꯃꯥꯡꯒꯤ ꯀꯣꯏꯁꯟꯁꯤꯡ ꯁꯣꯜꯐ ꯇꯧꯗꯨꯅ ꯅꯩꯅꯗꯨꯅ ꯐꯣꯡꯕ ꯂꯥꯏꯔꯤꯛꯁꯤꯡ, ꯂꯣꯏꯅꯅ ꯃꯈꯣꯏꯅ ꯄꯤꯕ ꯁꯖꯦꯁꯟꯁꯤꯡ ꯑꯗꯨꯒ ꯍꯟꯗꯛ 2022ꯒꯤ HSLC ꯑꯦꯛꯖꯥꯝꯗ ꯍꯪꯈꯤꯕ ꯀꯣꯏꯁꯟꯁꯤꯡ ꯑꯗꯨꯒ ꯀꯌꯥ ꯌꯥꯝꯅ ꯃꯦꯠꯆꯤꯡ ꯑꯣꯏꯕꯒꯦ, ꯀꯌꯥ ꯌꯥꯝ ꯆꯥꯟꯅꯕꯒꯦ ꯍꯥꯏꯕꯗꯨ ꯃꯌꯥꯝꯒꯤ ꯃꯐꯝꯗ ꯊꯝꯖꯒꯦ꯫ ꯃꯦꯊꯃꯦꯇꯤꯛꯁꯇ 80 ꯃꯥꯔꯛꯁꯀꯤ ꯃꯅꯨꯡꯗ 77 ꯃꯥꯔꯛꯁ ꯆꯥꯟꯅꯈꯤ꯫ ꯃꯁꯤ 96%ꯗꯤ ꯆꯥꯟꯅꯔꯦ ꯍꯥꯏꯕꯅꯤ꯫ ꯂꯣꯏꯅꯅ ꯁꯣꯁꯤꯌꯦꯜ ꯁꯥꯏꯟꯁꯇ 80 ꯃꯥꯔꯛꯁꯀꯤ ꯃꯅꯨꯡꯗ 61 ꯃꯥꯔꯛꯁ ꯆꯥꯟꯅꯈꯤ꯫ ꯃꯁꯤ 76% ꯆꯥꯟꯅꯔꯦ ꯍꯥꯏꯕꯅꯤ꯫ ꯂꯣꯏꯅꯅ ꯁꯥꯏꯟꯁꯇ 80 ꯃꯥꯔꯛꯁꯀꯤ ꯃꯅꯨꯡꯗ 44 ꯃꯥꯔꯛꯁ ꯆꯥꯟꯅꯈꯤ꯫ ꯃꯁꯤ 55% ꯆꯥꯟꯅꯔꯦ ꯍꯥꯏꯕꯅꯤ꯫ ꯂꯣꯏꯅꯅ ꯚꯦꯛꯇꯁ ꯑꯦꯁ ꯁꯦꯔꯤꯁꯀꯤ 2022 HSLC ꯍꯟꯗꯛ ꯍꯪꯈꯤꯕ ꯀꯣꯏꯁꯟꯁꯤꯡ ꯑꯗꯨꯒꯤ ꯁꯣꯂꯨꯁꯟ ꯌꯥꯎꯕ ꯕꯨꯛꯂꯦꯠꯁꯤꯡ ꯑꯗꯨꯁꯨ ꯐꯪꯕꯤꯔꯒꯅꯤ꯫ ꯂꯣꯏꯅꯅ ꯀ꯭ꯂꯥꯁ 10ꯒꯤ ꯁꯦꯀꯦꯟ ꯐꯥꯎꯟꯗꯦꯁꯟ ꯀꯣꯔꯁ ꯚꯦꯛꯇꯔ ꯇ꯭ꯌꯨꯇꯣꯔꯤꯌꯦꯜꯁ ꯀ꯭ꯋꯥꯀꯩꯊꯦꯜ ꯑꯈꯥꯝ ꯂꯩꯀꯥꯏꯗ ꯂꯥꯛꯂꯤꯕ ꯑꯥꯒꯁꯀꯤ ꯇꯥꯡ 10, 2022ꯗꯒꯤ ꯍꯧꯖꯔꯒꯅꯤ꯫ ꯂꯤꯃꯤꯇꯦꯗ ꯁꯤꯠ ꯑꯣꯏꯒꯅꯤ, ꯁꯥꯇ꯭ꯔ 25 ꯈꯛꯇꯪ ꯂꯧꯖꯒꯅꯤ꯫ ꯑꯀꯨꯞꯄ ꯃꯔꯣꯜꯒꯤꯗꯃꯛ ꯁ꯭ꯀ꯭ꯔꯤꯟꯗ ꯊꯣꯛꯂꯤꯕ ꯑꯃꯗꯤ ꯗꯤꯁꯀ꯭ꯔꯤꯞꯁꯟꯗ ꯄꯤꯖꯔꯤꯕ ꯅꯝꯕꯔꯁꯤꯡ ꯑꯁꯤꯗ ꯀꯟꯇꯦꯛ ꯇꯧꯕꯤꯌꯨ꯫ ꯅꯝꯕꯔꯁꯤꯡ ꯑꯗꯨꯗꯤ 8794168126 ꯅꯠꯇ꯭ꯔꯒ 8132810339 ꯍꯥꯏꯔꯤꯕ ꯅꯝꯕꯔꯁꯤꯡ ꯑꯁꯤꯗ ꯀꯟꯇꯦꯛ ꯇꯧꯕꯤꯌꯨ, ꯅꯠꯇ꯭ꯔꯒ ꯚꯦꯛꯇꯔ ꯇ꯭ꯌꯨꯇꯣꯔꯤꯌꯦꯜꯁꯀꯤ ꯐꯦꯁꯕꯨꯛ, ꯏꯟꯁꯇꯥꯒ꯭ꯔꯥꯝ ꯄꯦꯖꯇ ꯄꯥꯎ ꯐꯥꯎꯕꯤꯔꯛꯄꯁꯨ ꯌꯥꯒꯅꯤ꯫ ꯑꯍꯥꯟꯕ ꯃꯤꯝꯁ ꯄꯥꯏꯈꯠꯆꯒꯦ꯫ ꯑꯍꯥꯟꯕ ꯌꯦꯡꯁꯤ꯫ ꯌꯨꯝꯊꯪꯅꯔꯒ ꯑꯩꯉꯣꯟꯗ ꯂꯋꯥꯏ ꯃꯆꯥ ꯍꯥꯏ꯫ ꯕꯤꯁꯅꯨ, ꯕꯤꯁꯅꯨ, ꯕꯤꯁꯅꯨ꯫ ꯍꯔꯦ, ꯍꯔꯦ꯫ ꯃꯇꯣꯝꯇ ꯄꯣꯛꯄ ꯅꯨꯄꯥꯁꯤꯡꯁꯤ ꯀꯣ, ꯔꯥꯁꯤ ꯌꯥꯝ ꯂꯩꯕꯅꯤ꯫ ꯊꯥꯖꯗ꯭ꯔꯒ ꯑꯩꯉꯣꯟꯗ ꯌꯦꯡꯉꯣ꯫ ꯔꯦꯗꯤꯑꯣ ꯏꯁꯩ ꯈꯟꯕꯗ ꯏꯁꯩ ꯃꯇꯦꯛ ꯈꯤꯇꯪ ꯁꯛꯄꯤꯔꯛꯎꯅ ꯍꯥꯏꯔꯒ ꯊꯧꯕꯥꯜ ꯅꯨꯄꯤ ꯑꯃꯅ ꯐꯨꯜ ꯁꯛꯆꯜꯂꯛꯑꯦ ꯍꯥꯏꯌꯦ꯫ ꯀꯣ, ꯑꯩ ꯂꯩ, ꯑꯃꯨꯛꯃꯨꯛ ꯇꯥꯕꯗ ꯑꯃꯨꯛꯁꯨ ꯌꯥꯎꯏꯀꯣ꯫ ꯈꯤꯇꯪ ꯉꯥꯡꯉꯨ ꯍꯥꯏꯔꯒ ꯍꯦꯛꯇ ꯁꯥꯡꯅ, ꯍꯣꯏ, ꯐꯖꯃꯟꯗꯅ ꯑꯗꯨꯝ ꯀꯨꯏꯅ ꯇꯥꯈꯤꯕꯁꯨ ꯀꯌꯥꯅꯤ꯫ ꯃꯊꯪ ꯌꯦꯡꯁꯤ꯫ ꯃꯤꯒꯤ ꯃꯃꯥ ꯐꯖꯕꯤꯗꯣ ꯑꯩꯒꯤ ꯏꯅꯦꯝꯄꯣꯛ ꯑꯣꯏꯒꯦ ꯈꯜꯂꯨꯕꯅꯤ, ꯑꯗꯨꯕꯨ ꯑꯔꯥꯏꯕ ꯑꯣꯏꯔꯝꯗ꯭ꯔꯦ꯫ ꯑꯁ, ꯌꯥꯝ ꯂꯨꯈ꯭ꯔꯖꯥꯠꯅꯤꯀꯣ꯫ ꯃꯅꯦꯝꯄꯣꯛ ꯐꯖꯕ ꯍꯥꯏꯁꯦ ꯃꯆꯥꯁꯨ ꯐꯖꯔꯝꯕ ꯌꯥꯏꯅ, ꯅꯠꯇ꯭ꯔꯥ? ꯂꯨꯕꯖꯥꯠꯅꯤꯀꯣ꯫ ꯃꯊꯪ ꯌꯦꯡꯁꯤ꯫ ꯅꯣꯏ ꯑꯍꯨꯝꯈꯛ ꯀꯣꯏꯖꯕꯁꯤꯗ ꯅꯣꯏ ꯑꯍꯨꯝꯃꯛ ꯍꯦꯛ ꯇꯤꯟꯅꯔꯝꯕ ꯀꯣ, ꯃꯣꯏꯒꯤ ꯅꯦꯠꯋꯥꯛꯁꯤ ꯊꯨꯈ꯭ꯔꯖꯥꯠꯅꯤꯀꯣ꯫ ꯑꯩ ꯃꯁꯨꯡ ꯃꯃꯥꯟꯅꯕꯤ ꯏꯇꯥꯗꯒꯤ ꯂꯩꯔꯝꯃꯤ ꯃꯌꯥꯝꯁꯦ, ꯑꯗꯨꯅ ꯂꯥꯡꯐꯥꯡ ꯇꯧꯅꯨ ꯅꯨꯄꯥ ꯃꯆꯥꯖꯥ꯫ ꯀꯩꯅꯣ ꯇꯧꯔꯤꯁꯤꯕꯣ? ꯅꯨꯄꯥꯅ ꯄꯥꯝꯕꯤꯗ꯭ꯔꯒ ꯅꯊꯟꯗ ꯄꯪꯁꯥꯎꯗ ꯁꯥꯎꯔꯤꯗꯨꯅ? ꯀꯣ, ꯅꯨꯄꯥ ꯃꯆꯥꯁꯤꯡ ꯗꯦꯗꯤꯀꯦꯠ ꯇꯧꯖꯒꯦ꯫ ꯄꯪꯁꯥꯎꯗ ꯁꯥꯎꯅꯨꯀꯣ꯫ ꯌꯥꯗ꯭ꯔꯦ, ꯌꯥꯗ꯭ꯔꯦ, ꯑꯃ ꯁꯤꯜꯂꯣ꯫ Every student deserves an Oscar for actingꯒꯤꯗꯃꯛꯇ ꯑꯣꯁꯀꯥꯔ ꯑꯃ ꯗꯤꯖꯔꯚ ꯇꯧꯕ ꯗꯔꯀꯥꯔ ꯂꯩ꯫ ꯑꯦꯕ꯭ꯔꯤ ꯁ꯭ꯇꯨꯗꯦꯟ ꯀꯔꯤꯒꯤꯗꯃꯛꯇ? Like, they are understanding everything in class. ꯐꯖꯅ ꯇꯥꯕ ꯃꯥꯟꯕ ꯂꯩꯕꯅꯤꯀꯣ꯫ ꯋꯥꯈꯜꯅ ꯀꯗꯥꯏꯗ? I don't know. ꯌꯥꯝ ꯃꯥꯟꯕ ꯂꯩꯕꯅꯤꯀꯣ꯫ ꯃꯊꯪ ꯌꯦꯡꯁꯤ꯫ ꯀ꯭ꯌꯨꯠ ꯑꯣꯏꯕ ꯃꯤꯁꯤꯡꯁꯦ ꯌꯥꯝꯅ ꯇꯨꯝꯒꯟꯕꯅꯤ꯫ ꯑꯥꯏ, ꯀꯩꯗꯣ ꯇꯨꯝꯅꯤꯡꯉꯥꯏꯁꯤꯅ? ꯑꯩ ꯃꯨꯟꯅꯕꯗ ꯆꯨꯝꯅ ꯆꯨꯝꯅ ꯃꯨꯟꯅꯧ ꯀꯣ꯫ ꯈꯨꯠ ꯁꯥꯒꯗꯤ ꯌꯥꯎꯅꯔꯛꯀꯅꯨ, ꯁꯣꯛꯅꯅꯤ ꯍꯥꯏꯔꯤꯕ ꯀꯣ꯫ ꯅꯣꯏ ꯃꯁꯦꯟ ꯁꯣꯛꯅꯕꯁꯨ ꯑꯃꯔꯣꯝꯗ ꯐꯔꯦ꯫ ꯑꯩꯕꯨꯗꯤ ꯆꯤꯡꯅꯕꯤꯔꯛꯀꯅꯨꯀꯣ꯫ ꯅꯨꯄꯤꯅ ꯐꯅ ꯌꯥꯝ ꯂꯥꯟꯕ ꯇꯥꯔꯕꯁꯨ ꯅꯨꯄꯥ ꯑꯩꯈꯣꯏꯅ ꯆꯨꯝꯕꯗꯤ ꯁꯨꯡꯌꯥ ꯌꯥꯗꯦ꯫ ꯑꯣꯚꯔ꯫ ꯃꯊꯪ ꯌꯦꯡꯁꯤ꯫ ꯍꯧꯖꯤꯛꯀꯥꯟꯁꯦ ꯃꯤꯡꯁꯦꯜꯁꯨ ꯐꯤꯜꯇꯔ ꯌꯥꯎꯔꯕ꯭ꯔꯥ ꯈꯪꯗꯦ, ꯑꯩꯁꯦ ꯁꯨꯝ ꯁꯨꯝ ꯐꯖꯔꯛꯄꯗꯧꯅ ꯇꯧꯔꯤꯌꯦ꯫ ꯑꯁꯥ ꯑꯃꯗꯤ ꯎꯔꯤꯀꯣ꯫ ꯃꯊꯪ ꯌꯦꯡꯁꯤ꯫ ꯍꯥꯟꯅꯁꯨ ꯍꯥꯏꯈ꯭ꯔꯦ, ꯍꯧꯖꯤꯛꯁꯨ ꯍꯥꯏꯔꯤ, ꯍꯥꯏꯗꯨꯅꯇꯁꯨ ꯂꯥꯛꯂꯤ, ꯀꯣꯏꯅꯗꯁꯨ ꯒꯨꯗ ꯅꯥꯏꯠ ꯍꯥꯏꯕ ꯌꯥꯕꯅꯤ꯫ ꯃꯤꯅ ꯒꯨꯗ ꯅꯥꯏꯠ, ꯒꯨꯗ ꯃꯣꯔꯅꯤꯡ ꯍꯥꯏꯕꯗ ꯔꯦꯁꯄꯣꯟꯁ ꯄꯤꯔꯛꯇ ꯇꯥꯔꯁꯨ ꯁꯤꯟꯐꯥꯎꯗꯤ ꯇꯧꯕꯤꯌꯨꯀꯣ꯫ ꯃꯊꯪ ꯌꯦꯡꯁꯤ꯫ ꯅꯪꯅ ꯌꯥ ꯌꯥꯗꯕ ꯋꯥꯜꯄꯦꯄꯔꯁꯤꯐꯥꯎꯗꯤ ꯅꯪꯒꯤ ꯐꯣꯇꯣꯅꯤ ꯑꯩ ꯊꯝꯃꯤꯁꯦ꯫ ꯃꯤꯅꯒ ꯑꯩꯒꯤ ꯐꯣꯟ ꯄꯥꯏꯕꯗ ꯏꯕꯥꯅꯤ ꯀꯣꯏꯅꯕ ꯃꯥꯟꯅꯕ꯫ ꯑꯩ ꯋꯥꯜꯄꯦꯄꯔ꯫ ꯃꯊꯪ ꯌꯦꯡꯁꯤ꯫ ꯐꯖꯕ ꯀꯩꯅꯣ ꯈꯔ ꯂꯩꯀꯣ꯫ ꯄꯣꯠ ꯁꯣꯠꯀꯗꯕ ꯑꯣꯏꯔꯗꯤ ꯗꯨꯀꯥꯟꯗ ꯆꯪꯂꯛꯀꯅꯨ꯫ ꯐꯖꯩ꯫ ꯄꯩꯁꯥ ꯁꯤꯡꯒꯅꯤ ꯈꯪꯗꯦ꯫ ꯅꯈꯣꯏꯒꯤ ꯅꯄꯥꯗꯨꯅ ꯄꯩꯁꯥ ꯊꯥꯗꯔꯒ ꯐꯝꯕ ꯅꯠꯇꯦ꯫ ꯅꯈꯣꯏꯅ ꯂꯩꯕꯤꯗ꯭ꯔꯁꯨ ꯌꯥꯏ꯫ ꯂꯤꯡ ꯂꯤꯡ ꯉꯥꯡꯒꯗꯕꯅꯤꯀꯣ꯫ ꯀꯣ, ꯀꯥꯏꯗ ꯂꯩꯔꯨꯅꯤ? ꯂꯩꯐꯝ ꯂꯩꯇ꯭ꯔꯗꯤ ꯑꯗꯨꯝ ꯆꯪꯖꯔꯛꯀꯅꯤ꯫ ꯁꯦꯟ ꯁꯣꯠꯀꯣ, ꯍꯣꯏ, ꯂꯩꯇꯕꯒꯤꯅꯤ, ꯕꯠ ꯂꯩꯅ ꯂꯩꯅ ꯑꯗꯨꯝ ꯁꯣꯠꯄꯒꯤ ꯍꯩꯅꯕꯤ ꯂꯩꯈꯤꯕ ꯃꯤꯁꯨ ꯂꯩꯇꯕ ꯅꯠꯇꯦ꯫ ꯁꯤꯗꯅꯤ ꯂꯩꯀꯥꯏ ꯂꯣꯀꯦꯜꯗ ꯐꯝꯕ ꯗꯨꯀꯥꯟ ꯂꯣꯏ ꯃꯨꯠꯂꯛꯏꯁꯦ꯫ ꯐꯔꯦ ꯒꯥꯏꯁ, ꯃꯤꯝꯁꯦ ꯁ꯭ꯋꯥꯏꯐꯥꯎꯗ ꯂꯥꯟꯊꯣꯛꯆꯒꯦ꯫ ꯚꯤꯗꯤꯑꯣ ꯑꯣꯟ ꯑꯣꯐ ꯇꯧꯁꯤ꯫ ꯚꯤꯗꯤꯑꯣ ꯃꯔꯥꯡ ꯀꯥꯏꯅꯖꯔꯛꯀꯦꯀꯣ꯫ ꯂꯝꯍꯦꯟ ꯇꯨꯍꯦꯟꯕ ꯀꯌꯥ ꯑꯃꯁꯨ ꯌꯥꯎꯔꯤ꯫ ꯄꯨꯟꯅ ꯌꯦꯡꯃꯤꯟꯅꯁꯤ, ꯑꯦꯟꯇꯔꯇꯦꯟ ꯇꯧꯃꯤꯟꯅꯁꯤ꯫ Let's entertain together. ꯂꯩꯖꯔꯤꯕ ꯑꯩꯈꯣꯏꯒꯤ ꯇ꯭ꯔꯦꯗꯤꯁꯅꯦꯜ ꯑꯦꯇꯥꯌꯔ ꯑꯁꯤꯗ ꯄꯛꯇꯕ ꯑꯃꯠꯇ ꯂꯩꯇꯕꯅꯤꯀꯣ꯫ ꯄꯔꯐꯦꯛ, ꯕ꯭ꯔꯣꯁ, ꯄꯔꯐꯦꯛ꯫ ꯌꯥꯝ ꯅꯨꯡꯁꯤꯖꯔꯒ ꯐꯣꯡꯗꯣꯛꯄꯗꯤ ꯉꯝꯅꯗꯕ, ꯐꯣꯡꯗꯣꯛꯄꯗꯤ ꯉꯝꯖꯗꯕ ꯀꯥꯡꯕꯨꯁꯤꯡꯗ ꯁꯤꯁꯇꯔ ꯁꯣꯃꯥꯗꯒꯤ ꯏꯁꯩꯅꯤ꯫ ꯇꯥꯃꯤꯟꯅꯁꯤ꯫ ꯉꯁꯤ ꯍꯌꯦꯡ ꯈꯨꯠꯊꯦꯛꯅ ꯐꯣꯡꯗꯣꯛꯀꯦ ꯈꯜꯂꯤꯉꯩ, ꯑꯣꯏꯈꯤꯗꯔꯥ ꯄꯥꯈꯠꯆꯩ ꯂꯝꯂꯥꯟꯕꯤ ꯀꯅꯥꯒꯤ꯫ ꯉꯁꯤ ꯍꯌꯦꯡ ꯈꯨꯠꯊꯦꯛꯅ ꯐꯣꯡꯗꯣꯛꯀꯦ ꯈꯜꯂꯤꯉꯩ, ꯑꯣꯏꯈꯤꯗꯔꯥ ꯄꯥꯈꯠꯆꯩ ꯂꯝꯂꯥꯟꯕꯤ ꯀꯅꯥꯒꯤ꯫ ꯌꯦꯡꯁꯤꯟꯅꯗ ꯇꯨꯃꯤꯟ ꯂꯨꯁꯤꯟꯅꯗ ꯅꯪꯅ ꯃꯤꯁꯨꯝ ꯍꯩꯕ ꯃꯤꯅꯣꯛꯇꯨ ꯅꯪꯒꯤ꯫ ꯃꯤꯀꯨꯞ ꯈꯨꯗꯤꯡ ꯈꯟꯖꯩ ꯏꯊꯟꯗꯇ ꯅꯣꯛꯆꯩ ꯃꯪꯂꯥꯟ ꯇꯥꯏꯕꯪ ꯑꯅꯤꯃꯛꯇꯁꯨ꯫ ꯅꯦꯆꯔꯦꯜ ꯚꯣꯏꯁ, ꯕ꯭ꯌꯨꯇꯤꯐꯨꯜ꯫ ꯀꯌꯥꯗꯤ ꯀꯨꯏꯔꯦ ꯆꯍꯤ ꯀꯨꯝꯖꯥ ꯐꯣꯡꯗꯣꯛꯄꯗꯤ ꯉꯝꯗ ꯆꯥꯛꯂꯛꯄ ꯋꯥꯅ ꯀꯔꯝ ꯀꯥꯟꯗ ꯈꯪꯕꯤꯗꯣꯏꯅꯣ ꯅꯪꯅ? ꯐꯣꯡꯗꯣꯛꯅꯍꯧꯁꯨꯀꯣ, ꯅꯠꯇ꯭ꯔꯗꯤ ꯃꯤꯅ ꯍꯟꯖꯈꯤꯅꯤ꯫ ꯀꯛꯅꯤꯡꯉꯥꯏ ꯌꯥꯎꯗ꯭ꯔꯕ ꯋꯥꯐꯝꯅꯤꯀꯣ꯫ ꯌꯥꯔꯛꯀꯦꯔꯥ ꯌꯥꯔꯣꯏꯔꯥ, ꯅꯪꯅ ꯄꯥꯝꯃꯤꯗꯨ ꯐꯣꯡꯗꯣꯛꯎꯕ꯫ ꯃꯇꯝ ꯃꯥꯡꯍꯟꯒꯅꯨ, ꯄꯣꯠ ꯆꯩ ꯇꯥꯡꯉꯕꯅꯤ, ꯁꯦꯟ ꯇꯥꯟꯅꯕ ꯂꯝꯕꯤ ꯇꯧ, ꯌꯥꯅꯕ ꯇꯧꯀꯣ꯫ ꯌꯥꯗ꯭ꯔꯗꯤ ꯑꯃ ꯁꯤꯟꯅꯕ꯫ ꯀꯨꯏꯅ ꯐꯣꯡꯒꯅꯨ ꯍꯥꯏꯔꯤꯕꯀꯣ꯫ ꯁꯤꯁꯇꯔ ꯁꯨꯔꯃꯥꯒꯤ ꯈꯣꯟꯖꯦꯜꯗꯣ꯫ ꯕꯥ, ꯕꯥ꯫ ꯍꯧꯖꯤꯛꯀꯥꯟꯒꯤ ꯂꯩꯁꯥꯕꯤ ꯄꯥꯈꯪꯁꯤꯡꯁꯤꯅ ꯊꯝꯕꯥꯜꯕꯨ ꯌꯥꯝ ꯉꯥꯎꯏ꯫ ꯑꯩꯅ ꯉꯁꯤꯗꯤ ꯂꯣꯏ ꯀꯟꯊꯠꯄ ꯇꯥꯔꯦ꯫ ꯀꯩ ꯁꯤꯕꯨ? ꯐꯖꯅ ꯄꯨꯟꯁꯤꯟꯕꯤꯅꯕ ꯑꯝꯇ ꯂꯩꯇ꯭ꯔꯕꯔꯥ? ꯃꯁꯥꯒꯤ ꯐꯥꯝꯂ ꯃꯤꯒꯤꯔ? ꯐꯥꯖꯤꯟ ꯄꯨꯟꯁꯤꯟꯅꯕ ꯋꯥꯠꯄ ꯃꯥꯜꯂꯤꯀꯣ꯫ ꯃꯤꯒꯤ ꯑꯣꯏꯇꯥꯔꯒꯗꯤ ꯃꯄꯨꯗꯨꯗ ꯑꯝꯇꯪ ꯏꯟꯖꯟꯖꯒꯦ ꯍꯥꯏꯇꯥꯔꯦ꯫ ꯐꯖꯅ ꯑꯝꯇ ꯇꯣꯠꯁꯤ ꯀꯣ꯫ ꯏꯁꯥꯒꯤ ꯑꯣꯏꯇꯥꯔꯒꯁꯨ ꯐꯥꯖꯤꯟꯅꯕ ꯍꯣꯠꯅꯁꯤ꯫ ꯉꯁꯤꯗꯤ ꯁꯥꯎꯅꯤꯍꯦ꯫ ꯑꯩꯅ ꯍꯥꯟꯅ ꯀꯣꯏꯔꯝꯕ ꯑꯩꯈꯣꯏ ꯑꯦꯛꯁꯇꯣ ꯃꯆꯥꯅꯨꯄꯥ ꯑꯃ ꯄꯣꯛꯑꯦꯌꯦ꯫ ꯌꯥ꯫ ꯑꯗꯨꯒꯤ ꯁꯣꯁꯇꯤ ꯊꯣꯛꯑꯦ, ꯕꯥꯇꯣꯟꯁꯨ ꯇꯧꯔꯛꯇꯦ꯫ ꯑꯗꯣ ꯊꯋꯥꯏ ꯅꯨꯡꯉꯥꯏꯃꯟꯗꯗꯅ ꯑꯩꯁꯨ ꯀꯥꯏꯗꯩ ꯄꯥꯎ ꯂꯧꯔꯨꯏꯕ? ꯉꯥꯅꯨ ꯆꯥꯒꯦꯅ ꯇꯧꯋꯦ꯫ ꯃꯣꯏꯁꯨ ꯉꯥꯅꯨ ꯇꯧꯋꯦ꯫ ꯃꯣꯏꯗꯤ ꯑꯃꯣꯝ ꯑꯃꯒ ꯂꯥꯕ ꯑꯃꯒ ꯇꯧꯋꯦ, ꯑꯩꯗꯤ ꯑꯃꯣꯝ ꯉꯥꯛꯇ ꯑꯣꯏꯅ ꯇꯧꯋꯦ꯫ ꯃꯊꯨꯟꯒꯁꯦ ꯌꯦꯡꯉꯨ꯫ ꯃꯀꯣꯛꯀꯁꯦ ꯏꯃꯥꯏ꯫ ꯑꯩꯈꯣꯏ ꯑꯦꯛꯁꯇꯨꯕꯨ ꯃꯥꯜꯂꯦ꯫ ꯃꯆꯤꯟ ꯃꯥꯟꯒꯗꯣ ꯇꯧꯏ꯫ ꯏꯁ, ꯃꯥꯟꯗ ꯃꯥꯜꯂꯦꯅꯦ꯫ ꯃꯍꯤ ꯆꯥꯡ ꯆꯔꯥꯡꯉꯤ꯫ ꯅꯪꯅ ꯂꯣꯟꯒꯗꯧꯅꯤ꯫ ꯌꯦꯡꯉꯒ ꯁꯟꯗꯤ ꯊꯤꯕꯥꯛꯇ ꯅꯣꯡ ꯆꯨꯁꯟꯕꯗꯣ ꯃꯥꯟꯁꯤꯜꯂꯛꯑꯦ꯫ ꯑꯗꯣ ꯈꯨꯆꯧꯁꯦ ꯌꯦꯡꯉꯨꯅꯦ꯫ ꯃꯥꯅ ꯃꯥꯟꯗ꯭ꯔꯦ ꯌꯦꯡꯉꯨ, ꯅꯣꯡ ꯀꯟꯅ ꯇꯥꯔꯛꯄꯗꯣ꯫ ꯕꯤꯠ ꯂꯧꯕꯝꯗꯤ ꯍꯩꯔꯦꯀꯣ꯫ ꯀꯔꯤꯅꯣ ꯇꯧꯔꯤꯁꯤꯕꯣ? ꯁꯤ ꯍꯧꯖꯤꯛꯀꯥꯟ ꯍꯥꯏꯅꯤꯡ ꯅꯣꯡꯅꯥꯡꯒꯥꯁꯦ ꯀꯟꯅ ꯈꯣꯡ ꯇꯥꯗ꯭ꯔꯕꯅꯤ꯫ ꯑꯁ, ꯌꯥꯛꯏꯀꯣ, ꯌꯥꯛꯏ꯫ ꯇꯧꯔꯦ, ꯖꯨꯝ ꯇꯧꯔꯦ꯫ My girls will be dancing. Just nice dress, nice dresses. ꯍꯧꯗꯣꯔꯦ꯫ ꯁꯤ ꯌꯥꯝ ꯋꯥꯅ ꯍꯣꯠꯅꯕꯖꯥꯠꯅꯤꯀꯣ, ꯐꯥꯒꯤ ꯅꯠꯇꯦ꯫ ꯇ꯭ꯔꯣꯜ ꯇꯧꯒꯨꯝꯁꯤ꯫ ꯍꯦ, ꯈꯔ ꯃꯥꯒꯤ ꯔꯤꯖꯜ ꯑꯥꯎꯠꯄꯨꯠ ꯈꯔ ꯅꯩꯔꯛꯀꯅꯤꯍꯦ꯫ You look so broken when you cry one more. ꯍꯧꯖꯤꯛꯀꯥꯟꯁꯤ ꯃꯣꯟꯗꯥ ꯅꯨꯡꯉꯥꯏꯕ ꯃꯤ ꯉꯥꯛ ꯉꯥꯏꯈ꯭ꯔ ꯃꯥꯜꯂꯦꯀꯣ꯫ ꯑꯥꯏ, ꯏꯔꯣꯟ ꯅꯠꯇꯦ, ꯁꯛꯅꯤꯡꯕ ꯃꯑꯣꯡꯗ ꯁꯛꯑꯒ ꯂꯥꯡꯉꯤ ꯂꯥꯡ ꯗꯔꯀꯥꯔ ꯂꯩꯇꯦ, ꯀꯩꯗꯧꯔꯒꯦ ꯅꯠꯇ꯭ꯔꯣ? ꯈꯣꯠꯆꯜꯂꯨ, ꯈꯣꯠꯆꯜꯂꯨ, ꯈꯣꯠꯆꯜꯂꯨ꯫ ꯆꯥꯕ ꯂꯣꯏꯔꯕꯅꯤꯅ꯫ ꯅꯃꯥ, ꯅꯪꯒꯤ ꯁꯨꯝꯖꯤꯟꯅꯕ ꯀꯟꯖꯜꯂꯛꯏꯕ꯫ ꯄꯪꯗ ꯄꯪꯗ ꯂꯩꯔꯤꯒ ꯍꯥꯏ ꯅꯃꯥ, ꯅꯃꯥ꯫ ꯕꯥꯔꯗꯦ ꯕꯣꯏ ꯅꯨꯄꯤ ꯐꯪꯗ꯭ꯔꯕꯣ? ꯐꯪꯗ꯭ꯔꯦ ꯏꯕꯨꯡ, ꯅꯨꯄꯤ꯫ ꯁꯥꯃꯨ ꯃꯆꯥ ꯃꯥꯜꯂꯤ ꯀꯅꯥ ꯐꯪꯗꯣꯏꯕ? ꯑꯩꯈꯣꯏ ꯁꯥꯊꯤꯗꯅꯤ ꯏꯕꯨꯡ, ꯅꯨꯄꯤ ꯃꯆꯥ ꯆꯥꯅꯩ꯫ ꯑꯗꯨ ꯅꯪ ꯁꯒꯥꯡ ꯍꯨꯟꯗꯣꯛꯄꯤꯔꯝꯃꯤꯗꯣ? ꯁꯥꯊꯨ ꯍꯨꯟꯗꯣꯛꯄꯒꯤ ꯋꯥ ꯅꯠꯇꯦꯍꯦ, ꯑꯩꯈꯣꯏ ꯁꯨ ꯄꯥꯎ ꯐꯥꯎꯅꯗꯕ ꯁꯥꯎꯅꯔꯒ꯫ ꯑꯣ, ꯃꯥꯅꯦ, ꯃꯥꯅꯦ꯫ ꯃꯥꯅꯦ, ꯃꯥꯅꯦ꯫ ꯍꯨꯟꯗꯣꯛꯑꯝꯃꯒ ꯄꯥꯎ ꯐꯥꯎꯅꯗꯕꯒ ꯃꯥꯟꯅꯗꯦꯀꯣ, ꯇꯣꯉꯥꯜꯂꯦ ꯑꯗꯨꯅꯤ ꯅꯠꯇ꯭ꯔꯥ? ꯅꯣꯏ ꯕꯤꯝ ꯕꯤꯝ ꯍꯥꯏꯗꯣ ꯁꯤꯗ ꯍꯦꯟꯕ꯭ꯔꯣ? ꯁꯦ꯫ ꯑꯩꯁ꯫ ꯃꯁꯥꯕꯨꯗꯤ ꯁ꯭ꯇꯤꯜꯕꯨꯗꯤ ꯑꯣꯏꯖꯔꯁꯨ ꯆꯥꯕꯗꯗꯤ꯫ ꯌꯥꯡꯂꯦꯟ ꯂꯦꯡ ꯁꯥꯡꯉꯤꯀꯣ, ꯈꯔ ꯑꯩꯈꯣꯏ ꯇꯧꯔꯛꯀꯅꯤꯁꯦ꯫ ꯑꯣꯄꯟ ꯆꯦꯂꯦꯟꯖ, ꯑꯩꯈꯣꯏ ꯀꯩꯅꯣ, ꯀꯔꯤꯕ, ꯃꯩꯀꯥꯞꯄꯤ ꯈꯨꯃꯟ ꯑꯣꯄꯟ ꯆꯦꯂꯦꯟꯖ, ꯑꯩꯈꯣꯏ ꯑꯣꯄꯟ ꯆꯦꯂꯦꯟꯖ ꯁꯛ ꯑꯝꯇ ꯎꯠꯄꯤꯌꯣ꯫ ꯑꯣꯄꯟ ꯆꯦꯂꯦꯟꯖ, ꯃꯩꯀꯥꯞꯄꯤ ꯈꯨꯃꯟ꯫ ꯍꯦꯛꯇ ꯀꯥꯡꯇꯛ ꯃꯍꯤꯒ ꯃꯄꯪꯒ ꯇꯣꯉꯥꯟ ꯇꯣꯉꯥꯟ ꯇꯥꯕꯁꯤꯗ ꯐꯨꯗꯣꯔꯤꯅꯦ꯫ ꯀꯔꯤ ꯅꯪꯒꯤꯗꯨ ꯀꯔꯤ ꯚꯤꯗꯤꯑꯣꯅꯣ? ꯈꯨꯠ ꯃꯔꯤ ꯑꯃꯨꯛ ꯆꯪꯉꯤꯅꯦ ꯏꯁꯥꯗ꯫ ꯌꯣꯝꯃꯦꯅ ꯊꯣꯡꯕ ꯏꯟꯁꯥꯡꯁꯦ ꯑꯥꯂꯨ ꯏꯁꯤꯡ ꯆꯪꯉꯤ꯫ ꯑꯩꯅ ꯍꯥꯏꯕꯗꯤ ꯍꯋꯥꯏꯗ ꯍꯥꯞꯄ ꯑꯥꯂꯨꯁꯦ ꯍꯥꯏꯕ, ꯑꯃꯗꯨ ꯅꯠꯇꯦ꯫ ꯀꯔꯤꯅꯣ ꯃꯣꯏꯅ ꯂꯥꯟꯅ ꯄꯪꯈꯟꯗ ꯈꯟꯅꯔꯤꯁꯤꯕꯨ? ꯁꯦꯔꯥꯟ ꯇꯨꯔꯥꯟ ꯇꯧꯅꯅꯨ, ꯅꯪ ꯌꯥꯝ ꯆꯥꯖꯀꯣ꯫ ꯆꯥꯔꯤꯕ ꯊꯣꯛꯄ ꯆꯥꯎ, ꯒꯦꯝ ꯁꯥꯟꯅꯕ ꯊꯣꯛꯄ ꯁꯥꯟꯅꯧ꯫ Nonsense, don't talk nonsense. Thank you, thank you, Jesus, for my heart. ꯑꯩꯈꯣꯏꯅ ꯄꯥꯏꯕꯁꯦ ꯃꯥ ꯍꯧꯖꯤꯛꯀꯤ ꯏꯟꯇ꯭ꯔꯣꯗꯣ꯫ ꯅꯪꯕꯨ ꯉꯥꯏꯖꯔꯝꯒꯦ, ꯅꯪꯕꯨ ꯉꯥꯏꯖꯔꯝꯒꯦ, thank you. ꯑꯦ, ꯇꯧꯐꯝ ꯊꯣꯛꯄ ꯈꯔ ꯇꯧꯔꯝꯃ ꯂꯣꯏꯔꯦ, ꯐꯥꯠ, ꯍꯥ? ꯂꯠꯇꯕꯤ ꯇꯧꯁꯜꯂꯛꯏꯁꯦ꯫ ꯄꯔꯁꯄꯦꯛꯇꯤꯚ ꯑꯃ ꯂꯥꯛꯑꯗꯧꯅꯤꯀꯣ ꯁꯦ꯫ ꯀꯔꯤ ꯍꯥꯏꯌꯨ ꯍꯥꯏꯕꯒꯦ? ꯍꯥꯏꯅꯤꯡꯕ, ꯐꯣꯡꯗꯣꯛꯅꯤꯡꯕ, ꯁꯩꯊꯥꯕ, ꯋꯥꯍꯩ ꯂꯩꯇꯕ ꯍꯥꯏꯗꯨꯅꯤ ꯑꯣꯏꯔꯤꯁꯦꯀꯣ꯫ ꯐꯔꯦ ꯒꯥꯏꯁ, ꯁ꯭ꯋꯥꯏꯐꯥꯎꯗ ꯍꯟꯗꯣꯛꯆꯒꯦ꯫ ꯀꯃꯦꯟ ꯁꯥꯎ ꯇꯥꯏꯃꯤꯡ ꯌꯧꯁꯤꯜꯂꯦ꯫ ꯀꯃꯦꯟ ꯁꯥꯎ ꯑꯃꯗꯤ ꯂꯧꯈꯠꯆꯒꯦ, ꯑꯗꯨꯒ ꯂꯣꯏꯁꯤꯟꯅꯕ ꯇꯧꯁꯤ꯫ ꯂꯣꯏ ꯐꯥꯎ ꯆꯠꯃꯤꯟꯅꯁꯤ꯫ ꯍꯧꯅꯕ ꯇꯧꯁꯤ꯫ ꯈꯪꯗꯦ, ꯈꯪꯗꯦ, ꯑꯩꯈꯣꯏꯀꯣ ꯁꯩꯊꯥꯕꯩ ꯂꯣꯏꯕ ꯅꯥꯏꯔꯔꯣꯏ꯫ ꯑꯎꯕ ꯈꯨꯗꯤꯡ ꯑꯗꯨ ꯇꯧꯔꯤꯁꯦ꯫ ꯅꯨꯄꯥ ꯃꯄꯣꯛꯇ ꯄꯣꯛꯎꯕꯅꯤꯅ ꯐꯔꯦ꯫ ꯑꯍꯥꯟꯕ ꯂꯧꯈꯠꯆꯒꯦ꯫ ꯅꯥꯎꯇꯣꯝꯕꯤ ꯄꯨꯌꯥꯝ꯫ ꯕ꯭ꯔꯣ, ꯂꯩꯁꯥꯕꯤ ꯑꯔꯤꯕꯤꯁꯤ ꯀꯥꯛꯐꯩ ꯆꯤꯛꯇꯦ ꯍꯥꯏ꯫ ꯑꯣ, ꯑꯁꯤꯃꯗꯤ ꯌꯥꯝ ꯀꯥꯟꯅꯩꯍꯦ꯫ ꯀꯣ, ꯂꯣꯡ ꯈꯣꯟꯕ ꯑꯃ ꯇꯧꯕ, ꯀꯥꯟꯅꯅꯤꯍꯦ꯫ ꯅꯠꯇ꯭ꯔꯒ ꯏ ꯊꯥꯡꯗꯕꯒꯤ ꯑꯣꯏꯔꯖꯥꯠꯂ ꯑꯔꯤꯕꯤꯁꯤꯡꯁꯦ? ꯑꯟꯖꯂꯤ ꯗꯦꯝ ꯀꯦꯌꯔ꯫ ꯄꯨꯔꯥ ꯗꯦꯝ꯫ ꯀꯔꯤ, ꯃꯣꯏ ꯇꯥꯃꯣ ꯇꯥꯔꯤꯕꯣ? ꯌꯥ, ꯀꯣꯔꯣꯅꯥ ꯀꯟꯁꯤꯜꯂꯛꯑꯦ, ꯂꯨꯍꯣꯡꯍꯧꯔꯁꯦ꯫ ꯉꯥꯏꯔꯤꯕꯅꯤ꯫ ꯂꯣꯛꯗꯥꯎꯟ ꯉꯥꯏꯔꯤꯕꯅꯤ꯫ ꯍꯟꯗꯛꯀꯤ ꯃꯇꯥꯡꯁꯤꯗꯗꯤ ꯁꯣꯏꯗꯅ ꯌꯥꯎꯍꯧꯔꯒꯅꯤ꯫ ꯁꯦꯜ ꯏꯆꯪ ꯆꯪꯗ ꯈꯥꯎ ꯌꯩꯗꯀꯣ꯫ ꯅꯠꯇ꯭ꯔꯗꯤ ꯉꯝꯃꯣꯏꯗꯧꯔꯤ ꯍꯧꯖꯤꯛꯀꯥꯟ ꯂꯨꯍꯣꯡꯕꯀꯣ꯫ ꯑꯁ, ꯕꯖꯦꯠꯀꯤ ꯐꯤꯕꯝ ꯌꯥꯝ ꯂꯨꯏ꯫